ꯍꯜꯂꯣ꯫ ꯃꯅꯥꯕꯤ꯫ ꯑꯩꯁꯨ ꯑꯍꯥꯟꯕ ꯇꯣꯟꯖꯔꯛꯄꯅꯤ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯗꯤ ꯑꯩꯈꯣꯏ ꯁꯤꯜꯆꯔ ꯊꯥꯗꯣꯛꯑꯒ ꯑꯩꯈꯣꯏ ꯃꯐꯝ ꯑꯇꯣꯞꯄ ꯑꯃꯗ ꯆꯠꯇꯣꯔꯦ꯫ ꯑꯗꯣ ꯀꯔꯤ ꯃꯔꯝꯒꯤ ꯆꯠꯂꯤꯅꯣ, ꯀꯩꯗꯧꯕꯒꯤ ꯆꯠꯂꯤꯅꯣ ꯍꯥꯏꯕꯗꯣ ꯕ꯭ꯂꯣꯒꯁꯦ ꯌꯦꯡꯉꯒ ꯃꯊꯪ ꯃꯊꯪ ꯑꯗꯨꯝ ꯈꯪꯉꯅꯤ ꯃꯌꯥꯝ꯫ ꯀꯩꯅꯣ ꯁꯤ? ꯁꯤ ꯀꯩꯅꯣ ꯁꯤ ꯍꯤꯞꯅꯔꯤꯁꯦ? ꯑꯩ ꯀꯩꯅꯣꯗꯣ ꯄꯥꯏꯗ꯭ꯔꯦ꯫ ꯀꯩ ꯍꯥꯏ? ꯃꯀꯣꯛꯇꯣ꯫ ꯆꯠꯂꯣ꯫ 39ꯅꯤ ꯈꯪꯉꯕ? ꯁꯤꯗ ꯂꯩꯔꯦ ꯖꯪꯒꯨ ꯃꯌꯥꯝ꯫ ꯒꯦꯁ ꯇꯧꯔꯣ ꯑꯩꯈꯣꯏ ꯀꯥꯏ ꯆꯠꯇꯣꯏꯅꯣ ꯍꯥꯏꯅ꯫ ꯒꯣ ꯁꯤꯗ ꯂꯥꯛ꯫ ꯑꯩꯈꯣꯏ ꯃꯁꯛꯁꯤꯡꯁꯦ ꯌꯥꯗ꯭ꯔꯦ ꯍꯥꯂꯣꯗꯃ꯫ ꯀꯩꯅꯣꯗ ꯏꯪꯊꯝꯃꯕꯅꯤꯅ ꯑꯩ ꯃꯁꯝꯒꯁꯦ ꯍꯥꯏꯗꯣꯛ ꯕ꯭ꯔꯦꯛ ꯆꯥꯗꯅ ꯃꯁꯝꯒ ꯍꯥꯏꯗꯣꯛ ꯉꯝꯗ꯭ꯔꯦ꯫ ꯄꯥꯏꯕꯤꯔꯣ꯫ ꯑꯩ ꯉꯝꯗꯦ ꯅꯝꯕ꯫ ꯄꯥꯏ ꯄꯥꯏꯅ꯫ ꯀꯥꯏ ꯆꯠꯂꯤꯅꯣ ꯍꯥꯏꯕ ꯃꯌꯥꯝ ꯒꯦꯁ ꯇꯧꯔꯣꯀꯣ꯫ ꯑꯩꯈꯣꯏ ꯍꯧꯖꯤꯛ ꯁ꯭ꯇꯦꯁꯟꯗꯅꯦꯕꯀꯣ꯫ ꯁꯤꯒ ꯗꯨꯀꯥꯟꯁꯨ ꯂꯩ꯫ ꯌꯥꯅꯤ, ꯐꯝꯕ ꯌꯥꯅꯤ꯫ 30, 39꯫ ꯆꯪꯉꯣꯅꯦ ꯅꯪꯁꯨ꯫ ꯅꯪ ꯍꯥꯟꯅ ꯆꯪꯉꯣ꯫ ꯑꯩ ꯃꯊꯪꯗ ꯆꯪꯒꯦ꯫ ꯅꯪ ꯂꯥꯛ꯫ ꯆꯪꯉꯣ꯫ ꯁꯦ 33꯫ ꯁꯤꯗ ꯂꯩꯔꯦ, 2K 39꯫ ꯑꯣ, ꯑꯩꯈꯣꯏ ꯃꯥꯅꯤꯒꯤ ꯂꯩꯔꯦ꯫ ꯁꯤ ꯁꯤꯗ ꯂꯥꯛ, ꯁꯤꯗ꯫ ꯑꯩꯈꯣꯏ ꯍꯧꯖꯤꯛ ꯌꯧꯔꯦ꯫ ꯅꯣꯏ ꯎꯗꯦ꯫ ꯌꯦꯡꯉꯣ꯫ ꯎꯔꯕ? ꯎꯔꯦ꯫ ꯑꯩ ꯁꯤꯒ ꯂꯥꯏꯠ ꯐꯪꯉꯦ, ꯑꯩ ꯁꯥꯏꯗꯇ ꯐꯪꯕꯅꯤꯅ ꯅꯨꯡꯉꯥꯏꯔꯦ꯫ ꯃꯣꯏꯁꯤ ꯄꯩꯁꯥ ꯂꯧꯔꯤꯔꯣꯁꯦ? ꯃꯣꯏ ꯃꯤ ꯑꯃꯃꯝꯗꯒꯤ? ꯈꯪꯗꯦ꯫ ꯑꯩꯁꯨ ꯑꯍꯥꯟꯕ ꯇꯣꯟꯖꯔꯛꯄꯅꯤ, ꯑꯗꯨꯅ ꯑꯩꯁꯨ ꯈꯪꯖꯗꯦ꯫ ꯃꯝꯃꯦ, ꯀꯩꯅꯣꯅꯦ? ꯑꯩꯈꯣꯏ ꯆꯠꯂꯦ꯫ ꯌꯥꯝ ꯏꯪꯅ ꯇꯧꯔꯒ ꯆꯠꯂꯤ, ꯌꯦꯡꯉꯣ꯫ ꯑꯩꯈꯣꯏ ꯍꯧꯖꯤꯛ ꯆꯠꯄ ꯍꯧꯒꯠꯂꯛꯑꯦ꯫ ꯎꯏꯔꯤ ꯈꯨꯎꯏꯁꯦ ꯌꯦꯡꯉꯣ ꯃꯌꯥꯝ꯫ ꯑꯁꯤꯒꯤ ꯅꯨꯄꯥ ꯑꯃꯁꯤꯁꯨ, ꯁꯤꯒꯤꯁꯤꯁꯨ ꯎꯏꯔꯝꯕꯅꯤ, ꯑꯗꯣ ꯍꯧꯖꯤꯛꯇꯤ ꯃꯣꯕꯥꯏꯜ ꯃꯦꯠꯈ꯭ꯔꯦ꯫ ꯑꯃꯁꯤ ꯑꯩꯗꯤ ꯀꯟꯅ ꯏꯟꯖꯣꯏ ꯎꯏꯔꯤ꯫ ꯇꯧꯅꯤ ꯍꯥꯏꯅ ꯇ꯭ꯔꯦꯟꯗ ꯂꯩꯔꯤꯅꯤ꯫ ꯃꯌꯥꯝ ꯑꯃ ꯂꯩꯔꯦ, ꯃꯊꯛꯇꯁꯨ ꯂꯩꯔꯦ, ꯃꯈꯥꯗꯁꯨ ꯂꯩꯔꯦ꯫ ꯑꯩꯈꯣꯏ ꯍꯧꯖꯤꯛ ꯀꯗꯥꯏꯗꯅꯣꯝ ꯌꯧꯔꯦ, ꯃꯐꯝꯗꯤ ꯈꯪꯗꯕꯅꯤꯅ꯫ ꯕꯗꯔꯄꯨꯔ ꯌꯧꯔꯦ꯫ ꯕꯗꯔꯄꯨꯔ ꯏꯔꯦ ꯇꯨ꯫ ꯕꯗꯔꯄꯨꯔꯗꯁꯨ ꯂꯦꯞꯀꯗ꯭ꯔꯥ? ꯍꯧꯖꯤꯛ ꯇ꯭ꯔꯦꯟ ꯂꯦꯞꯈ꯭ꯔꯦꯕꯀꯣ, ꯑꯗꯨꯅ ꯃꯣꯏ ꯆꯥꯕ ꯊꯛꯄꯒꯤ ꯃꯌꯥꯝ ꯑꯃ ꯀꯨꯝꯅꯗꯒꯤ ꯇꯧꯔꯤ꯫ ꯅꯪ ꯀꯩ ꯂꯩꯔꯨꯗꯣꯏꯅꯣ? ꯃꯤꯃꯤ ꯂꯩꯔꯣ, ꯁꯤꯡꯖꯨ ꯆꯥꯁꯤꯕ꯫ ꯃꯤꯃꯤ ꯐꯪꯉꯣꯏ ꯍꯥꯏꯔꯣ? ꯁꯤꯡꯖꯨꯁꯨ ꯐꯪꯉꯣꯏ꯫ ꯌꯦꯡꯉꯨꯗꯣꯏꯔꯥ? ꯑꯩ ꯁꯤꯗ ꯂꯩꯕ ꯉꯥꯡꯒꯅꯤ ꯑꯗꯨꯗꯤ꯫ ꯁꯤꯒ ꯂꯦꯞꯀꯦ, ꯁꯤꯒ ꯂꯦꯞꯀꯦ꯫ इधर उठना मत, हाँ? बैठो, बदरपुर आ गया। ꯀꯗꯥꯏꯅꯣ? ꯑꯩꯈꯣꯏꯁꯨ ꯁꯤꯡꯖꯨ ꯆꯥꯏ꯫ ꯑꯃꯈꯛ ꯕꯦꯒꯇꯨꯒ, ꯅꯣꯏ ꯗꯗꯥꯒꯤ ꯕꯦꯒꯇꯨꯒ꯫ ꯅꯛꯄꯗꯩ ꯆꯥꯔꯗ꯭ꯔꯣ ꯑꯩꯈꯣꯏ? ꯅꯨꯡꯗꯥꯡꯅꯤ ꯆꯥꯔꯣ꯫ ꯆꯠꯂꯦ꯫ ꯇꯤꯐꯤꯟ ꯄꯨꯔꯛꯇ꯭ꯔꯣ? ꯑꯩꯒꯤ ꯇꯤꯐꯤꯟꯗꯣ ꯄꯨꯔꯛ ꯌꯥꯗ꯭ꯔꯣ? ꯇꯤꯐꯤꯟꯒ ꯄꯨꯔꯛꯇꯦ, ꯄꯣꯠ ꯆꯩ ꯌꯥꯝꯕꯅꯦꯅ꯫ ꯆꯥꯃꯁ ꯄꯨꯔꯛꯇ꯭ꯔꯣ? ꯄꯨꯔꯛꯏ꯫ ꯐꯔꯦ꯫ ꯆꯥꯗ꯭ꯔꯤꯉꯩꯗ꯫ ꯗꯥ ꯁꯣꯝꯒꯤ ꯃꯉꯣꯟꯗ ꯑꯃꯨꯛ ꯄꯤꯔꯣ꯫ ꯁꯦ, ꯁꯤ ꯊꯨꯒꯥꯏꯔꯣ꯫ ꯁꯤ ꯊꯨꯒꯥꯏꯔꯣ꯫ ꯄꯦꯄꯔꯕꯨꯗꯤ ꯌꯥꯎꯔꯛꯏꯅꯦ, ꯑꯦꯛꯁꯇ꯭ꯔꯥ ꯄꯦꯄꯔ ꯌꯥꯎꯔꯛꯏꯅꯦ꯫ ꯊꯨꯝꯗ ꯂꯧꯕꯗꯣ, ꯊꯨꯝꯗ ꯂꯧꯕꯗꯣ꯫ ꯁꯤ ꯌꯦꯡꯉꯣ꯫ ꯁꯤꯒꯤ ꯃꯊꯛꯇ꯫ ꯑꯩꯈꯣꯏꯕꯨ ꯀꯔꯤꯝ ꯄꯨꯔꯛꯑꯝꯗ꯭ꯔꯗꯤ ꯁꯣꯏꯔꯔꯣꯏꯗ꯭ꯔꯥ ꯌꯦꯡꯉꯨꯅꯦ ꯁꯤꯕꯨ꯫ ꯁꯤ ꯊꯥꯎ, ꯁꯤ ꯊꯥꯎ꯫ ꯁꯦ ꯆꯤꯡꯁꯤꯜꯍꯧꯅꯦ, ꯃꯌꯥꯝ ꯂꯩꯅꯦ ꯂꯝ꯫ ꯇꯤꯁꯨ ꯄꯦꯄꯔꯁꯦ ꯄꯥꯏꯔ ꯆꯥꯖꯥꯔꯣ? ꯌꯥꯅꯤ, ꯌꯥꯅꯤ, ꯑꯗꯨꯝ ꯂꯧꯔꯒꯦ꯫ ꯑꯗꯨꯝ ꯂꯧꯔꯣ, ꯁꯨꯃꯥꯏꯅ ꯂꯧꯔꯣ ꯆꯥꯎ꯫ ꯍꯥꯏꯔꯛꯑꯅꯤ ꯌꯦꯡꯉꯣ꯫ ꯆꯥꯔꯣ ꯑꯗꯨꯗꯤ꯫ ꯃꯤ ꯄꯨꯝꯅꯃꯛ ꯇꯨꯝꯅꯈꯔꯦ ꯌꯦꯡꯉꯣ꯫ ꯑꯩꯅ ꯍꯧꯖꯤꯛꯐꯥꯎ ꯇꯨꯝꯗꯦ꯫ ꯃꯤ ꯄꯨꯝꯅꯃꯛ ꯂꯣꯏ ꯇꯨꯝꯅꯈꯔꯦ꯫ ꯑꯩꯈꯣꯏꯁꯨ ꯊꯛꯁꯤ꯫ ꯀꯥꯏ ꯆꯠꯈ꯭ꯔꯦ? ꯑꯩ ꯊꯛꯇꯦ꯫ ꯑꯩ ꯊꯛꯇꯦ꯫ ꯃꯁꯥ ꯐ꯭ꯔꯦꯁ ꯑꯣꯏꯅꯕ꯫ ꯄꯨꯡ ꯀꯌꯥꯅꯣ ꯇꯥꯔꯤꯁꯦ? 4:23꯫ चाय, चाय, गरम चाय। ꯃꯥꯏ ꯄꯦꯝꯃ, ꯃꯥꯏ ꯄꯦꯝꯃ, ꯃꯥꯏ ꯄꯦꯝꯃ꯫ ꯑꯩꯈꯣꯏ ꯍꯧꯖꯤꯛ ꯆꯥ ꯊꯛꯑꯅꯤ ꯃꯌꯥꯝ꯫ ꯆꯥꯗꯣ ꯎꯠꯂꯨꯗꯅ꯫ ꯁꯤꯗ ꯂꯩ, ꯎꯗꯅ ꯑꯩ ꯃꯃꯤꯅꯦ꯫ ꯁꯤꯗ ꯂꯩꯔꯦ ꯆꯥ꯫ चाय गरम, चाय, चाय, चाय। ꯁꯤ ꯅꯠꯇꯦ, ꯁꯤ ꯍꯥꯎꯇꯕꯅꯤ꯫ ꯀꯃꯅꯣ, ꯔꯨꯀꯣ, ꯔꯨꯀꯣ꯫ ये कितना है मिस्टर? 10 টাকা। বাদাম? 10 টাকা। নিয়াল বাদাম কিতে? কয়টা? ꯑꯃꯈꯛ ꯂꯧꯁꯤꯔꯣ? ꯒ꯭ꯌꯥꯁ ꯀꯥꯅꯤ꯫ ꯅꯣꯡꯉꯥꯜꯂꯦ꯫ ꯂꯩꯆꯤꯟ ꯊꯥꯔꯤꯁꯤ ꯌꯦꯡꯉꯣ꯫ ꯀꯥꯎꯟꯇꯔꯗ ꯌꯧꯔꯦ꯫ ꯂꯥꯜ ꯆꯥ, ꯂꯥꯜ ꯆꯥ, ꯂꯦꯃꯟ ꯇꯤ, ꯂꯥꯜ ꯆꯥ꯫ ꯑꯃꯨꯛꯀ ꯑꯃꯨꯛ ꯂꯥꯛꯑꯦꯕꯀꯣ ꯃꯣꯏꯒꯤ ꯆꯥꯏꯁꯦ꯫ पानी बोतल, पानी। पानी बोले, पानी। पानी बोतल, पानी। पानी बोतल, पानी। पानी बोले, पानी। पानी बोतल, पानी। ꯁꯤꯡꯒꯥꯔꯥ, ꯁꯤꯡꯒꯥꯔꯥ꯫ ꯍꯧꯖꯤꯛ ꯌꯧꯗꯣꯔꯦꯕꯀꯣ ꯃꯐꯝꯁꯦ꯫ ꯑꯩꯈꯣꯏ ꯁꯤꯜꯆꯔꯗꯅ ꯍꯦꯟꯅ ꯆꯥꯎꯅ ꯐꯪꯉꯤ ꯂꯨꯄꯥ 10ꯒꯤ꯫ ꯑꯗꯣ ꯐꯔꯦ, ꯑꯩꯈꯣꯏ ꯍꯧꯖꯤꯛ ꯍꯣꯇꯦꯜ ꯌꯧꯔꯀꯥꯟꯗ ꯀꯩ ꯀꯩ ꯇꯧꯕꯗꯣ ꯎꯠꯂꯛꯑꯒꯦ ꯃꯌꯥꯝ꯫ ꯍꯧꯖꯤꯛ ꯀꯥꯏ ꯃꯐꯝꯗꯅꯣ ꯑꯩꯈꯣꯏꯅ ꯂꯥꯛꯏꯁꯦ, ꯑꯗꯩ ꯀꯩ ꯃꯐꯝꯅꯣ ꯍꯥꯏꯕꯗꯣ ꯃꯌꯥꯝ ꯒꯦꯁ ꯇꯧꯔꯣ꯫ ꯑꯗꯨꯒ ꯀꯃꯦꯟ ꯇꯧꯔꯛꯑꯣ, ꯍꯥꯏꯗꯤ ꯀꯩ ꯃꯐꯝꯅꯣ ꯍꯥꯏꯕꯗꯣ ꯀꯃꯦꯟꯗ ꯍꯥꯏꯔꯛꯑꯣꯕꯀꯣ꯫ ꯀ꯭ꯂꯣꯁ ꯇꯧꯈ꯭ꯔ ꯃꯥꯜꯂꯦ꯫ ꯍꯥꯏ ꯕꯣꯂꯣ, ꯍꯥꯏ꯫ ꯍꯥꯏ ꯇꯧꯔꯣ, ꯍꯥꯏ꯫ ꯅꯨꯡꯁꯤꯕꯅ ꯃꯁꯛꯁꯦ꯫ ꯂꯥꯡ ꯂꯥꯝ ꯂꯥꯡ ꯑꯥꯎ ꯃꯅꯥꯏ꯫ Thank you, thank you ꯕꯣꯂꯣ꯫ ꯂꯥꯝ ꯂꯥꯡ ꯑꯥꯎ꯫ Thank you ꯕꯣꯂꯣ꯫ ꯁꯤꯗ ꯌꯦꯡꯉꯣ ꯃꯌꯥꯝ꯫ ꯃꯥꯏ ꯃꯁꯝꯒꯤ ꯀꯔꯜ ꯈꯨꯑꯣꯏꯁꯦ ꯀꯩꯅꯣꯝ ꯇꯧꯋꯤꯀꯣ, ꯅꯨꯡꯁꯤ꯫ ꯃꯌꯥꯝ, ꯑꯩꯈꯣꯏ ꯍꯧꯖꯤꯛ ꯁ꯭ꯇꯦꯁꯟ ꯌꯧꯔꯦꯕꯀꯣ꯫ ꯑꯗꯣ ꯃꯈꯥꯗ ꯀꯨꯝꯃꯒ ꯀꯃꯥꯏ ꯀꯃꯥꯏ ꯇꯧꯕꯗꯣ ꯃꯌꯥꯝꯗ ꯎꯠꯂꯛꯑꯒꯦ꯫ ꯄꯣꯠ ꯆꯩ ꯀꯩꯅꯣꯗꯤ ꯍꯥꯟꯅꯗꯤ ꯑꯃꯨꯛ ꯑꯩꯈꯣꯏ ꯍꯧꯖꯤꯛ ꯃꯦꯝ ꯑꯩꯈꯣꯏ ꯑꯅꯤ ꯑꯩꯈꯣꯏ ꯌꯧꯔꯦ꯫ ꯚꯤꯗꯤꯑꯣꯒ꯭ꯔꯥꯐꯔ ꯐ꯭ꯔꯤꯗ ꯑꯃ ꯄꯨꯔꯛꯑꯦ꯫ ꯑꯗꯨ ꯀꯣꯟꯅ ꯆꯪꯍꯟꯒꯦ꯫ ꯍꯧꯖꯤꯛꯀꯤ ꯆꯠꯂꯁꯤ ꯂꯥꯛꯑꯣ꯫ ꯑꯩꯈꯣꯏ ꯍꯧꯖꯤꯛ ꯀꯨꯝꯊꯔꯦ꯫ ꯂꯩꯇꯦ, ꯂꯩꯇꯦ, ꯆꯦꯛ ꯇꯧꯔꯦ꯫ ꯆꯥꯔꯖꯔ ꯅꯨꯡꯖꯔ ꯂꯣꯏ ꯍꯥꯞꯆꯤꯜꯂꯦꯅ꯫ ꯑꯗꯣ ꯃꯌꯥꯝ ꯂꯥꯛꯑꯣ꯫ ꯍꯧꯖꯤꯛ ꯆꯠꯂꯁꯤ꯫ ꯍꯧꯖꯤꯛ ꯃꯐꯝ ꯑꯩꯈꯣꯏ ꯀꯗꯥꯏꯗ ꯊꯨꯡꯗꯣꯏꯅꯣ ꯈꯣꯠꯇꯣꯏꯅꯣ ꯍꯥꯏꯕꯗꯣ ꯃꯌꯥꯝ ꯊꯦꯡꯅꯔꯒꯦ꯫ ꯃꯥꯒꯤ ꯃꯊꯛꯀꯤ ꯀꯩꯅꯣꯁꯦ ꯃꯣꯏ ꯃꯌꯥꯝꯅ ꯈꯪꯕꯤꯕ ꯇꯥꯔꯒꯗꯤ, ꯑꯩ ꯃꯁꯛ ꯎꯕ꯭ꯔꯥ ꯌꯦꯡꯉꯨ꯫ ꯑꯗꯣ ꯃꯐꯝꯁꯦ ꯃꯌꯥꯝꯅ ꯈꯪꯕꯤꯕ ꯇꯥꯔꯒꯗꯤ ꯀꯃꯦꯟ ꯇꯧꯔꯛꯑꯣꯕꯀꯣ꯫ ꯑꯃ ꯃꯐꯝ ꯍꯥꯏꯅ꯫ ꯅꯠꯇꯦꯗ꯫ ꯂꯥꯛꯑꯣ꯫ বহুত মানুহ গৈছিলে তাতে। ভৰ্তি আছে। এই আছে। এই ভাল ভাল মানুহ। क्या वीडियो करेगा? ब्लॉग में। ब्लॉगिंग। हाँ। इसमें तो कम नहीं हो जाता, उनका भाड़ा ज़्यादा लेता है, 1000 लेता है। ꯃꯅꯥ ꯄꯤꯕꯗ꯫ ꯑꯩꯈꯣꯏ ꯔꯨꯝꯗꯨꯁꯦ ꯃꯣꯏ ꯍꯦꯛꯇ ꯁꯄꯥꯏ ꯇꯧꯔꯒ ꯊꯅꯝꯃꯦ ꯍꯧꯖꯤꯛ꯫ ꯁꯤꯗ ꯂꯩꯔꯦ ꯑꯩꯈꯣꯏꯒꯤ ꯔꯨꯝ꯫ ꯁꯤꯗ ꯂꯩꯔꯦ꯫ ꯁꯤꯒꯤ ꯀꯩꯅꯣꯁꯨ ꯂꯩꯔꯦ꯫ ꯁꯤꯁꯨ ꯂꯩꯔꯦ꯫